11,74,320꯫ SDO ꯂꯩꯔꯤ, SDC ꯂꯩꯔꯤ, ꯃꯣꯏꯗ ꯍꯥꯟꯅ ꯔꯤꯄꯣꯔꯠ ꯇꯧꯕꯤꯌꯨ, ꯑꯗꯨꯒꯤ ꯃꯇꯨꯡ꯫ ꯁꯤꯗꯩꯅ ꯄꯤꯕꯅꯦꯕꯀꯣ꯫ ꯔꯥꯏꯁ ꯒ꯭ꯔꯥꯝ 400ꯒꯤ ꯂꯨꯄꯥ 20 ꯀꯛꯑꯦꯕ ꯑꯍꯥꯟꯕꯗ꯫ ꯍꯥꯏꯔꯤꯕ ꯄꯣꯠꯁꯤꯗꯤ ꯃꯣꯏꯅ ꯄꯤꯟ ꯄꯣꯏꯟꯠ ꯇꯧꯔꯒ ꯁꯤꯒꯤ ꯗꯨꯀꯥꯟꯁꯤꯗꯒꯤ 2520꯫ ꯌꯥꯔꯀꯥꯟꯗ ꯃꯣꯏꯅ ꯁꯤ ꯗꯨꯀꯥꯟꯗꯒꯤ ꯂꯧꯔꯣ ꯍꯥꯏꯔꯒ ꯃꯣꯏꯅ ꯑꯩꯈꯣꯏꯗ ꯄꯤꯟ ꯄꯣꯏꯟꯠ ꯇꯥꯛꯂꯀꯥꯟꯗ ꯁꯤꯗꯤ ꯑꯩ ꯀꯩꯅꯣꯝꯇ ꯍꯥꯏꯖꯒꯦ꯫ ꯏꯁꯥꯗ ꯄꯥꯏꯔꯒ ꯊꯝꯕ ꯉꯝꯃꯣꯏ ꯍꯥꯏꯕꯗꯤꯀꯣ꯫ ꯅꯠꯇꯦ, ꯂꯦꯟꯅꯕꯗꯣ ꯉꯔꯥꯡ ꯅꯣꯡꯃ ꯀꯟꯁꯔ ꯇꯧꯅꯔꯒ ꯀꯩꯅꯣ ꯇꯧꯅꯒꯗꯕꯅꯤ꯫ ꯑꯗꯒꯤꯅꯤ, ꯑꯦꯄꯦꯛꯁ ꯀꯃꯤꯇꯤ ꯑꯣꯐ ꯚꯤꯛꯇꯤꯝ ꯚꯤꯂꯦꯖꯔꯒꯤ ꯀꯟꯚꯦꯅꯔꯅꯤ꯫ ꯍꯧꯖꯤꯛ ꯍꯧꯖꯤꯛꯅ ꯁꯖꯤꯋꯥ ꯀꯦꯝꯞꯇ ꯂꯩꯕ꯫ ꯑꯩꯈꯣꯏꯅ ꯉꯁꯤ ꯂꯥꯛꯆꯩꯁꯦ ꯑꯩꯈꯣꯏꯅ ꯃꯃꯥꯡꯗ ꯁꯔꯀꯥꯔꯅ ꯑꯩꯈꯣꯏꯒꯤ ꯄꯤꯔꯤꯁꯦ ꯏꯟꯃꯦꯠ ꯑꯃꯃꯝꯒꯤ ꯂꯨꯄꯥ 80 ꯁꯥꯔꯒ ꯚꯦꯖꯤꯇꯦꯕꯜꯒꯤ ꯄꯤꯕꯅꯤ꯫ ꯑꯗꯨꯒ ꯆꯦꯡꯁꯤꯅ ꯃꯣꯏꯅ ꯗꯤꯄꯥꯔꯠꯃꯦꯟꯅ ꯑꯩꯈꯣꯏꯗ ꯏꯁꯨ ꯇꯧ ꯄꯤꯕꯤꯕꯅꯦꯕ꯫ ꯑꯗꯣ ꯉꯔꯥꯡ ꯍꯟꯗꯛꯀꯤ ꯉꯔꯥꯡ ꯑꯩꯈꯣꯏꯗ ꯄꯩꯁꯥ ꯀꯥꯞꯄꯛꯏꯁꯤ ꯃꯣꯏꯅ ꯅꯕꯦꯝꯕꯔꯒꯤ ꯇꯥꯡ 1ꯗꯒꯤ ꯑꯩꯈꯣꯏꯗ ꯅꯣꯏꯒꯤ ꯑꯦꯀꯥꯎꯟꯗ ꯏꯟꯃꯦꯠ ꯑꯃꯃꯝꯒꯤ ꯂꯨꯄꯥ 80ꯁꯦ ꯁꯤ ꯀꯥꯞꯄꯛꯀꯅꯤ ꯍꯥꯏꯕꯅꯤ꯫ ꯃꯇꯝꯗꯨꯗ ꯃꯣꯏꯅ ꯆꯦꯡꯒꯤꯁꯦ ꯑꯩꯈꯣꯏꯗ ꯄꯟꯈꯤꯕ ꯂꯩꯇꯦꯀꯣ꯫ ꯐꯔꯦ, ꯑꯣꯀꯦ, ꯃꯣꯏꯅ ꯀꯥꯞꯄꯛꯑꯦ꯫ ꯀꯥꯞꯄꯛꯏꯁꯦ ꯂꯨꯄꯥ 84 ꯁꯥꯔꯒ ꯀꯥꯞꯄꯛꯑꯦ ꯍꯥꯏꯕ꯫ ꯑꯗꯨ ꯃꯃꯥꯡꯗ DCꯅ ꯊꯣꯛꯈꯤꯕ ꯑꯣꯔꯗꯔ ꯑꯃꯗ ꯆꯦꯡꯒꯤ ꯑꯩꯈꯣꯏꯗꯤ ꯒ꯭ꯔꯥꯝ 400ꯒꯤ ꯂꯨꯄꯥ 20 ꯀꯛꯑ ꯀꯛꯑꯒ ꯂꯧꯍꯧꯋꯦꯕ꯫ ꯑꯗꯨꯗꯤ ꯂꯨꯄꯥ 16ꯁꯤꯅ ꯀꯥꯏꯗ ꯆꯠꯈ꯭ꯔꯒꯦ? ꯁꯤ ꯏꯟꯃꯦꯠ ꯑꯩꯈꯣꯏꯗꯒꯤ ꯀꯛꯍꯧꯕ ꯂꯨꯄꯥ 20ꯁꯤ 80ꯗ ꯄ꯭ꯂꯁ ꯇꯧꯔꯒ 100 ꯄꯤꯐꯝ ꯊꯣꯛꯇꯕ꯭ꯔꯥ? ꯑꯩꯈꯣꯏꯅ ꯍꯪꯖꯅꯤꯡꯉꯤꯁꯦ꯫ ꯑꯗꯨꯒ ꯁꯔꯀꯥꯔꯅ ꯍꯧꯖꯤꯛ ꯂꯨꯄꯥ 84 ꯁꯥꯕ ꯄꯣꯠꯁꯤꯗ ꯑꯩꯈꯣꯏꯅ ꯍꯧꯖꯤꯛ ꯍꯥꯏꯖꯅꯤꯡꯉꯤꯕꯗꯤ ꯂꯨꯄꯥ 80 ꯑꯃꯗꯤ ꯚꯦꯖꯤꯇꯦꯕꯜꯒꯤ ꯂꯩꯈ꯭ꯔꯦ, ꯑꯗꯨꯒ ꯂꯨꯄꯥ 4ꯁꯤꯅ ꯆꯦꯡ ꯋꯥꯠꯂꯣ ꯍꯥꯏꯕ ꯇꯥꯔꯒꯗꯤ ꯑꯩꯈꯣꯏꯅ, ꯃꯣꯏꯅ ꯂꯨꯄꯥ 4 ꯄꯤꯔꯛꯏꯕ ꯄꯩꯁꯥꯁꯦ, ꯁꯤꯒꯤ ꯆꯦꯡ ꯋꯥꯅꯕ ꯃꯐꯝꯁꯦ ꯃꯣꯏ ꯗꯤꯄꯥꯔꯠꯃꯦꯟꯅ ꯄꯤꯐꯝ ꯊꯣꯛꯑꯦꯕ ꯑꯩꯈꯣꯏꯗ꯫ ꯀꯔꯤꯒꯨꯝꯕ ꯃꯁꯤ ꯄꯤꯕ ꯉꯝꯃꯣꯏ ꯍꯥꯏꯔꯒꯗꯤ ꯃꯣꯏꯅ ꯉꯔꯥꯡ ꯀꯥꯞꯄꯛꯄ ꯄꯩꯁꯥ ꯑꯩꯈꯣꯏ ꯍꯧꯖꯤꯛ ꯂꯣꯏ ꯄꯨꯔ ꯂꯥꯛꯆꯔꯦ꯫ ꯑꯩꯈꯣꯏ ꯃꯁꯤ ꯃꯣꯏꯗ ꯑꯩꯈꯣꯏ ꯍꯟꯗꯣꯛꯆꯒꯅꯤ꯫ ꯑꯗꯨꯒ ꯋꯤꯗꯤꯟ ꯅꯨꯃꯤꯠ 10ꯅꯤꯒꯤ ꯃꯅꯨꯡꯗ ꯑꯩꯈꯣꯏꯁꯦ ꯑꯩꯈꯣꯏ ꯍꯥꯟꯅꯒꯤ ꯌꯨꯝꯗ ꯆꯪꯍꯟꯕ ꯉꯝꯗꯕ ꯇꯥꯔꯒꯗꯤ IDP ꯑꯣꯏꯔꯤꯕ ꯑꯩꯈꯣꯏꯒꯤ ꯂꯥꯛꯄ ꯃꯈꯥ ꯇꯥꯕ ꯈꯣꯡꯖꯪꯗꯤ ꯁꯔꯀꯥꯔꯅ ꯃꯗꯨ ꯊꯤꯡꯕꯤꯕ ꯌꯥꯔꯣꯏ ꯍꯥꯏꯕ꯫ ꯑꯩꯈꯣꯏꯅ, ꯃꯣꯏꯅ ꯉꯝꯃꯣꯏꯗꯕ ꯑꯣꯏꯔꯒꯗꯤ ꯑꯩꯈꯣꯏꯒꯤ ꯍꯥꯟꯅ ꯄꯤꯐꯝ ꯊꯣꯛꯄ ꯆꯞ ꯆꯥꯅ ꯄꯤꯕꯤꯌꯨ, ꯉꯝꯒꯗꯕ ꯑꯣꯏꯔꯒꯗꯤ ꯑꯩꯈꯣꯏ ꯌꯨꯝ ꯆꯪꯍꯜꯂꯣ꯫ ꯑꯗꯨ ꯅꯠꯇꯕ ꯇꯥꯔꯗꯤ ꯑꯩꯈꯣꯏ ꯔꯤꯂꯤꯐ ꯀꯦꯝꯞꯇ ꯂꯩꯔꯣꯏꯁꯦꯕ꯫ ꯑꯩꯈꯣꯏ ꯊꯤꯔꯒ ꯃꯥꯡꯉꯒꯁꯨ ꯂꯥꯛꯑꯕꯅꯤ꯫ ꯑꯗꯨ ꯂꯨꯄꯥ 4ꯗꯨꯅ ꯆꯦꯡ ꯋꯥꯜꯂꯒ ꯀꯗꯥꯏ ꯃꯐꯝꯗꯒꯤ ꯆꯦꯡ ꯋꯥꯟꯗꯧꯔꯤꯒꯦ? ꯁꯔꯀꯥꯔꯅ ꯂꯨꯄꯥ 4, ꯄꯥꯝꯕꯤꯗ ꯂꯨꯄꯥ 10꯫ ꯁꯔꯀꯥꯔꯅ ꯂꯨꯄꯥ 4ꯁꯤꯒꯤ ꯆꯦꯡ ꯂꯧ ꯍꯥꯏꯕ ꯇꯥꯔꯒꯗꯤ ꯍꯥꯏꯔꯤꯕ ꯗꯨꯀꯥꯟꯁꯦ ꯃꯣꯏꯅ, ꯁ꯭ꯇꯣꯔꯁꯦ ꯃꯣꯏꯅ ꯑꯩꯈꯣꯏꯗ ꯁꯤꯟꯅꯒꯗꯕꯅꯤ꯫ ꯍꯥꯏꯔꯤꯕ ꯖꯒꯥꯁꯤꯗ ꯅꯣꯏ ꯂꯨꯄꯥ 4ꯁꯦ ꯅꯠꯇ꯭ꯔꯒ ꯂꯨꯄꯥ 3ꯁꯦ ꯄꯨꯔꯒ ꯅꯣꯏ ꯁꯤ ꯗꯨꯀꯥꯟꯗꯒꯤ ꯂꯩꯌꯨ ꯍꯥꯏꯕꯗꯨ ꯃꯣꯏꯅ ꯑꯩꯈꯣꯏꯗ ꯇꯥꯛꯄꯤꯌꯨ꯫ ꯑꯗꯨ ꯑꯣꯏꯔꯒꯗꯤ ꯀꯩꯁꯨ ꯀꯥꯏꯗꯦ꯫ ꯑꯗꯨ ꯅꯠꯇꯕ ꯇꯥꯔꯒꯗꯤ ꯑꯩꯈꯣꯏ ꯅꯨꯃꯤꯠ 10ꯅꯤ ꯃꯅꯨꯡꯗ ꯑꯩꯈꯣꯏ ꯌꯨꯝꯗ ꯆꯪꯍꯟꯕꯤꯒꯗꯕꯅꯤ꯫ ꯁꯔꯀꯥꯔꯅ ꯃꯤ ꯑꯃꯗ ꯄꯤꯔꯤꯁꯦ ꯒ꯭ꯔꯥꯝ 400ꯁꯤꯅ ꯃꯣꯔꯅꯤꯡ ꯏꯚꯤꯅꯤꯡꯒꯤꯅꯦꯕ꯫ ꯑꯌꯨꯛꯀꯤ ꯒ꯭ꯔꯥꯝ 400, ꯑꯗꯨꯒ ꯅꯨꯡꯗꯥꯡꯒꯤ, ꯁꯣꯔꯤ, ꯑꯌꯨꯛꯀꯤ ꯒ꯭ꯔꯥꯝ 200, ꯅꯨꯡꯗꯥꯡꯒꯤ ꯒ꯭ꯔꯥꯝ 200 ꯄꯨꯟꯁꯤꯜꯂꯒ ꯃꯤ ꯑꯃꯒꯤ ꯒ꯭ꯔꯥꯝ 400ꯅꯦ ꯍꯥꯏꯕ꯫ ꯑꯗꯨ 400 ꯄꯤꯕꯗꯣ, ꯍꯣꯏ, ꯑꯉꯥꯡ ꯑꯄꯤꯛꯄ ꯑꯆꯧꯕ ꯂꯩꯔꯝꯕ ꯌꯥꯏ, ꯑꯦꯗꯖꯁ ꯇꯧꯅꯈꯤꯕ ꯌꯥꯏ, ꯋꯥꯔꯁꯨ ꯋꯥꯅ ꯑꯩꯈꯣꯏ ꯈꯥꯡꯖꯔꯤ꯫ ꯃꯔꯝꯗꯤ ꯑꯩꯒꯤ ꯌꯨꯝ, ꯑꯩꯒꯤ ꯄꯣꯠꯅꯐꯝ ꯂꯝ, ꯑꯩꯒꯤ ꯈꯣꯏꯔꯤ ꯅꯥꯍꯨꯝ ꯇꯥꯐꯝ ꯖꯒꯥꯗꯣ ꯂꯣꯏꯅ ꯃꯩꯅ ꯇꯨꯝꯅ ꯆꯥꯛꯇꯅ ꯂꯩꯍꯧꯔꯕꯅꯤ꯫ ꯑꯗꯨ ꯍꯤꯡꯅꯅꯕ ꯑꯩꯈꯣꯏꯁꯨ ꯑꯉꯝꯕ ꯁꯨꯗꯅ ꯍꯣꯠꯅꯗꯅ ꯏꯆꯥ ꯏꯁꯨ ꯃꯌꯥꯝꯁꯦ ꯑꯩꯈꯣꯏ ꯍꯣꯠꯅꯔꯤꯕ꯫ ꯑꯗꯨꯕꯨ ꯁꯤꯒꯤ ꯃꯊꯛꯇ ꯃꯣꯏꯅ ꯂꯨꯄꯥ 20 ꯀꯛꯍꯧꯔꯀꯥꯟꯗ ꯂꯨꯄꯥ 4 ꯁꯥꯔ ꯄꯤꯔꯛꯏꯁꯦ ꯀꯔꯝꯕ ꯒ꯭ꯔꯥꯎꯟꯗ ꯄꯤꯔꯛꯏꯅꯣ ꯍꯥꯏꯕꯅꯤꯗ꯫ ꯑꯗꯨꯗꯤ ꯃꯃꯥꯡꯗ ꯑꯗꯨꯛ ꯌꯥꯝꯈꯤꯕ ꯄꯩꯁꯥ ꯃꯌꯥꯝꯁꯦ ꯀꯥꯏ ꯊꯝꯈꯤꯒꯦꯕ? ꯃꯌꯥꯝꯁꯤ ꯁꯤ ꯏꯁꯨꯁꯦ ꯀꯥꯞꯁꯤꯟꯕꯤꯌꯣꯕ꯫ IDPꯁꯤꯡꯗꯒꯤ ꯂꯨꯄꯥ ꯒ꯭ꯔꯥꯝ 400ꯗ ꯂꯨꯄꯥ 20 ꯁꯥꯔꯒ ꯀꯛꯍꯧꯔꯦ ꯃꯣꯏꯅ ꯄꯤꯕ ꯃꯇꯝꯗꯅ꯫ ꯍꯧꯖꯤꯛ ꯑꯩꯈꯣꯏꯅ ꯏꯁꯥꯅ ꯂꯩꯌꯣ ꯍꯥꯏꯕ ꯃꯇꯝꯗ ꯂꯨꯄꯥ 4 ꯁꯥꯔ ꯄꯤꯔꯛꯑꯦꯕ꯫ ꯑꯗꯨ ꯂꯨꯄꯥ 4 ꯁꯥꯔꯒ ꯂꯧꯒꯗꯕ ꯗꯨꯀꯥꯟꯁꯦ ꯀꯗꯥꯏꯗꯅꯣ ꯍꯥꯏꯕ? ꯗꯨꯀꯥꯟꯗ ꯇꯥꯛꯄꯤꯌꯨ ꯍꯥꯏꯒꯗꯕ꯫ ꯗꯨꯀꯥꯟꯗ ꯇꯥꯛꯄꯤꯌꯨ ꯑꯩꯈꯣꯏꯗ꯫ ꯑꯩꯈꯣꯏ ꯃꯣꯏꯗ ꯑꯩꯈꯣꯏ ꯈꯠꯅꯁꯤ ꯂꯥꯎꯅꯁꯤ ꯍꯥꯏꯕ ꯅꯠꯇꯦ꯫ IDPꯁꯤꯡꯒꯤ ꯇꯧꯐꯝ ꯊꯣꯛꯄ ꯁꯔꯀꯥꯔꯅ ꯀꯥꯏꯊꯣꯛꯏꯕ ꯁꯦꯟꯐꯝꯗꯨꯗꯤ, ꯑꯩꯈꯣꯏꯒꯤ ꯆꯥꯛꯊꯨꯡꯗꯨꯗꯤ ꯆꯞ ꯆꯥꯅ ꯄꯤꯕꯤꯌꯨ ꯍꯥꯏꯖꯕꯅꯤ ꯑꯩꯈꯣꯏꯅ ꯍꯥꯏꯖꯩꯁꯦ꯫ ꯑꯩꯈꯣꯏ ꯃꯣꯏꯗ ꯁꯥꯎꯕ ꯀꯩꯁꯨ ꯂꯩꯇꯦ꯫ ꯇꯧꯕꯇꯕꯨ ꯍꯥꯏꯔꯤꯕ ꯅꯤꯇꯤ ꯅꯤꯌꯣꯝꯁꯤꯗꯤ ꯂꯩꯔꯤꯕ ꯉꯁꯤ ꯃꯅꯤꯄꯨꯔꯗ ꯂꯩꯔꯤꯕ IDPꯁꯤꯡ ꯏꯆꯤꯟ ꯏꯅꯥꯎꯁꯤꯡꯁꯨ ꯚꯥꯞ ꯇꯥꯅ ꯈꯪꯕꯤꯌꯨ꯫ ꯑꯗꯨꯒ ꯌꯥꯏ ꯍꯥꯏꯗꯨꯅꯁꯨ IDPꯁꯤꯡꯗ ꯁꯨꯃꯥꯏꯅ ꯅꯝꯊ ꯅꯝꯊ ꯊꯝꯕꯒꯤ ꯋꯥꯈꯜꯂꯣꯟꯁꯤ ꯊꯥꯗꯣꯛꯄꯤꯌꯨ ꯍꯥꯏꯕꯁꯦ ꯑꯩ ꯃꯦꯗꯤꯌꯥ ꯊꯣꯡꯗ ꯑꯩ ꯍꯥꯏꯖꯔꯤ꯫